Manipur picture basu angan mamatamda ningthorol kayana Leibak ngaktuna lakhiba malemgi arib Leibak singi manungda amani Leibak asigi puari gi liklamda hangatna yengbada Leibak asibu ngaktuna kanduna thamlamliba layoi khraba ipa ipu singadugi thauna lingjel adubu masa masu oiriba aikhoi khwai pumnumakna phidam ningai oina lauri aikhoi gi ipa ipu singi thauna lingjel asi angakpani haibasi puari na sakhi oiduna leiri Manipurgi puwari phakatuna yengbada Leibak asi sa lan toiba lamdam ama oiduna lakhi masida Leibak manunggi lalbu oiro natraga Meeitei ka soknaba lanbu oiro lan tawdaba kum yaukhide haiba yai lan haibasi matam pumnamakta mai pakani haiba leitabana Manipur su maithiba gi saruk thunglaba haibasi hauna sani adugumba tanja lakpada Leibak kangkhong chaiba haibasi masana tabani maithiba matam hek lakpada Leibak asi thengkhang kayarakta Leibak ningthau pankhide humfu suba Meeitei Ningthou Marjitna chahi taruk palaba matungda Leibak asi chahi taret amuk ningthau lengak leikhide Leibak asi khuntak lan sikhi supnadagi mioi lising ahum lomkhak leihauki hainei adubu awabu amuk hanna tanthokiduna maningtamna leingakhi Aroibada ipa ipu singi thauna lingjel amasung hai singba asi ningthorol kayagi haktakta uba phangi khwaidagi singthaningai oibadi Meeitei Pamhaibagi haktakta Leibak ani haibadi Meeitei na awa haina khangnaba hojikna Myanmar amasung Meeitei na takhel haina khangnaramba Tripura Leibak ani asina Manipurda English ama chatret kulhumdoida matam amuktada landarakpada Meeitei lanmina yeknaba animakpu lanthengnakiba mawong amasung karamna maithiba pikhibage haibasini Akashbani Imphal gi pawkangbuna nomaijing numitki ngasigi pungpham asida leptana sandukchariba khanaba thorumda puduna lakchari Leibak ani amuktada maithiba pikhiba Meeitei Ningthou Pamheibai Meeitei Pamhaibagi matamda awa amadi takhelna matam amatada Manipurda landarakpagi tongan tonganba maramsing lei ahanbada awana Manipurda landarakpagi maruoiba maramdi mapa ibungo charairongbana pamlamba matung inna Meeitei Pamhaibana awa Leibakta ngaihak leitana landaki awa Leibakpu kangkhong chaihanki masina maram oiduna awa Leibakna Meeitei Leibakta kham thengna sawningki Meeitei Pamhaibana amuk khakti awada landaduna awagi senapati ahum yauna lanmi kaya hatuna yamna sathina lakjana tawki lanpham aduda Meeitei lanmina masing yamlaba khuchu khulai kaya awadagi khongatuna purakhi Meeitei lanmina lan mai paktuna halakpada konung yogadaba nongmagi lambi watlingai awagi ningthauna mahaki senapati Kendujitpu Manipurda landaduna hatpayaba hatu amasung ahingbasingna phaduna purau haina tharakhi masina awana landarakpagi maramni aduga anishubada takhelna Meeitei Leibakta landarakpagi tongan tonganba maram khara lei makhoi singadugi manungda matam amada moirang Leibak asi takhel Leibakta loi kaba Leibak oirammi phau chengda natana loktaktagi pharakpa nga sing amasung haikak amadi mana masing asi takhelda thilammi adubu moirang asi Meeitei Ningthouna ngamduna loksinkhibadagi Meeitei Ningthouda oina loipot kahanki masiga loinana langtha lalong khayang khoiroi kumphet amasung tolang kauba singi khul taruk asesu Meeitei na loksinduna takhelda loipot kahankhide masigi mathakta Manipur ge yumlo nariba Assam Leibak ka misang oiduna takhelda landaki amasung bhagavat ama munduna purakhi atopa maru oiba maram amana Sarbanan kauba Barman amaga Baldika kauba Pangan amaga lanpha oiduna purakhi takhel ningthou dharma manikyana makhoibu thadoknaba hairaklabasu Meeitei Ningthouna thadokhide masidagi takhelna Manipurda laman khumnanaba landarakhi Meeitei gi kumsok lisingama chatruk nifumanga haibadi Ingraji chaichat ing lisingama chatret kulhumdoida takhelna moirang yauraktuna thangjing singda lanban saduna leikhi Tanja asida awasu lan karaktuna palenda lanban saduna leikhi Leibak anina landarakpagi pau asi tabada Leibak miyam mipainakhi
ꯑꯁꯤꯒꯨꯝꯕ ꯂꯩꯕꯥꯛ ꯃꯤꯌꯥꯝꯒꯤ ꯑꯋꯥꯕ ꯂꯥꯡꯇꯛꯅꯕ ꯑꯁꯤ ꯃꯩꯗꯤꯡꯉꯨ ꯄꯥꯝꯍꯩꯕꯅ ꯂꯥꯟꯊꯣꯡ ꯆꯨꯝꯅ ꯁꯤꯟꯗꯨꯅ ꯂꯥꯟ ꯃꯥꯏ ꯄꯥꯛꯈꯤ, ꯃꯤꯌꯥꯝꯒꯤ ꯑꯋꯥꯕ ꯀꯣꯛꯍꯟꯈꯤ꯫ ꯃꯤꯇꯩ ꯂꯩꯕꯥꯛ ꯑꯃꯁꯨꯡ ꯑꯋꯥ ꯑꯅꯤꯅ ꯂꯥꯟꯊꯦꯡꯅꯈꯤꯕ ꯑꯗꯨ ꯑꯋꯥꯅ ꯑꯃꯨꯛ ꯇꯛꯁꯤꯜꯂꯛ, ꯃꯤꯇꯩꯅ ꯑꯃꯨꯛ ꯇꯛꯊꯣꯛ ꯇꯧꯔꯝꯕꯗꯒꯤ ꯑꯀꯣꯟꯕꯗ ꯑꯋꯥꯅ ꯃꯤꯇꯩ ꯂꯥꯟꯃꯤꯕꯨ ꯄꯂꯦꯜꯗꯒꯤ ꯋꯥꯡꯖꯤꯡ ꯇꯥꯟꯅ ꯇꯛꯊꯣꯔꯛꯈꯤ꯫ ꯃꯇꯥꯡ ꯑꯁꯤꯗ ꯃꯩꯗꯤꯡꯉꯨ ꯄꯥꯝꯍꯩꯕꯅ ꯑꯅꯧꯕ ꯂꯥꯟꯊꯦꯡ ꯃꯑꯣꯡ ꯑꯃ ꯇꯧꯈꯤ꯫ ꯃꯍꯥꯛꯅ ꯃꯤꯇꯩ ꯇꯦꯡꯒꯣꯜꯕꯨ ꯑꯍꯨꯝ ꯊꯣꯛꯅ ꯈꯥꯏꯗꯣꯛꯈꯤ꯫ ꯇꯦꯡꯒꯣꯜ ꯑꯃꯕꯨ ꯁꯦꯅꯥꯄꯇꯤ ꯀꯥꯞꯄ ꯀꯩꯔꯦꯟ ꯀꯩꯔꯨꯡꯕꯅ ꯂꯥꯟꯖꯤꯡꯍꯜꯂꯒ ꯑꯋꯥꯡ ꯊꯪꯕ ꯃꯥꯏꯀꯩꯗ ꯆꯪꯍꯟꯗꯨꯅ ꯂꯥꯟꯗꯥꯍꯟꯈꯤ꯫ ꯑꯅꯤꯁꯨꯕ ꯇꯦꯡꯒꯣꯜꯕꯨꯅ ꯁꯦꯅꯥꯄꯇꯤ ꯍꯨꯏꯗ꯭ꯔꯣꯝꯕ ꯄꯟꯁꯥꯅ ꯂꯥꯟꯖꯤꯡꯍꯟꯗꯨꯅ ꯃꯈꯥ ꯊꯪꯕ ꯃꯥꯏꯀꯩꯗꯒꯤ ꯂꯥꯟꯗꯥꯍꯟꯈꯤ꯫ ꯑꯀꯣꯟꯕꯒꯤ ꯑꯍꯨꯝꯁꯨꯕ ꯇꯦꯡꯒꯣꯜ ꯑꯗꯨꯅ ꯕꯪꯒ꯭ꯂꯥꯗꯦꯁꯇꯒꯤ ꯂꯥꯛꯄ ꯕ꯭ꯔꯥꯍꯃꯟ ꯁ꯭ꯔꯤꯔꯥ ꯁꯔꯃꯅ ꯂꯥꯟꯖꯤꯡꯍꯜꯂꯒ ꯃꯃꯥꯡꯂꯣꯝꯗꯒꯤ ꯆꯪꯍꯟꯈꯤ꯫ ꯑꯁꯤꯒꯨꯝꯕ ꯂꯥꯂꯣꯡꯒꯤ ꯂꯥꯟꯗꯥ ꯑꯁꯤꯗ ꯑꯋꯥ ꯈꯥꯡꯕ ꯉꯝꯗꯕ ꯃꯈꯩ ꯀꯣꯏꯆꯦꯟ ꯆꯦꯟꯈꯤ, ꯀꯥꯡꯈꯣꯡ ꯆꯥꯏꯈꯤ꯫ ꯃꯇꯥꯡ ꯑꯗꯨ ꯌꯧꯔꯕꯗ ꯑꯋꯥꯒꯤ ꯁꯦꯅꯥꯄꯇꯤ ꯀꯦꯟꯗꯨꯖꯤꯠꯅ ꯗꯨꯠ ꯊꯥꯔꯛꯇꯨꯅ ꯃꯩꯗꯤꯡꯉꯨ ꯄꯥꯝꯍꯩꯕꯗ ꯃꯍꯥꯛꯇꯤ ꯑꯉꯥꯡ ꯑꯄꯪꯕꯅꯤ, ꯑꯃꯔꯣꯝꯗ ꯃꯩꯗꯤꯡꯉꯨꯒꯤ ꯃꯅꯦ ꯏꯕꯦꯝꯃ ꯆꯛꯄ ꯃꯈꯥꯎ ꯉꯝꯕꯤꯒꯤ ꯃꯆꯥꯅꯤ ꯍꯥꯏꯗꯨꯅ ꯀꯟꯕꯤꯌꯨ ꯍꯥꯏꯖꯔꯛꯈꯤ꯫ ꯂꯣꯏꯅꯅ ꯆꯥꯅ ꯊꯛꯅꯕꯁꯨ ꯂꯩꯇ꯭ꯔꯦ, ꯆꯥꯅ ꯊꯛꯅꯕꯁꯨ ꯈꯔ ꯄꯤꯕꯤꯌꯨ ꯍꯥꯏꯖꯈꯤ꯫ ꯃꯗꯨ ꯇꯥꯕꯗ ꯃꯩꯗꯤꯡꯉꯨꯅ ꯃꯤꯇꯩ ꯑꯩꯈꯣꯏꯒꯤ ꯂꯥꯟꯃꯤꯒꯤ ꯂꯤꯆꯠꯇꯤ ꯂꯥꯟ ꯃꯅꯨꯡꯗꯗꯤ ꯏꯃꯥ ꯏꯆꯥ ꯌꯦꯡꯗꯦ, ꯃꯥꯡꯗ ꯐꯪꯕ ꯂꯩꯔꯝꯕ ꯇꯨꯝꯅ ꯍꯥꯠꯀꯅꯤ, ꯑꯗꯨꯕꯨ ꯂꯥꯟꯐꯝ ꯊꯥꯗꯣꯛꯇꯨꯅ ꯆꯦꯟꯈꯤꯕ ꯅꯠꯇ꯭ꯔꯒ ꯆꯪꯖꯔꯛꯂꯕ ꯅꯠꯇ꯭ꯔꯒ ꯂꯥꯜꯂꯦ ꯍꯥꯏꯖꯔꯕꯗꯤ ꯀꯟꯕꯤꯒꯅꯤ ꯍꯥꯏꯗꯨꯅ ꯆꯥꯅ ꯊꯛꯅꯕ ꯄꯣꯠꯆꯩ ꯃꯌꯥꯝ ꯑꯃ ꯄꯤꯕꯤꯈꯤ꯫ ꯃꯊꯪꯒꯤ ꯅꯨꯃꯤꯠꯇ ꯑꯋꯥ ꯂꯥꯟꯃꯤ ꯄꯨꯝꯅꯃꯛ ꯃꯈꯣꯏꯒꯤ ꯂꯥꯟꯕꯟ ꯊꯥꯗꯣꯛꯇꯨꯅ ꯆꯦꯟꯈꯤ꯫ ꯑꯁꯨꯝꯅ ꯃꯤꯇꯩꯅ ꯑꯋꯥꯕꯨ ꯃꯥꯏꯊꯤꯕ ꯄꯤꯈꯤ꯫ ꯑꯋꯥꯅ ꯃꯤꯇꯩ ꯂꯩꯕꯥꯛꯇ ꯂꯥꯟꯗꯥꯔꯛꯄ ꯃꯇꯝ ꯑꯗꯨꯃꯛꯇꯗ ꯇꯈꯦꯜꯅ ꯂꯥꯟ ꯇꯥꯔꯛꯈꯤꯕ ꯑꯗꯨꯗ ꯂꯥꯟꯖꯤꯡꯗꯨꯅ ꯂꯥꯛꯈꯤꯕ ꯑꯁꯤ ꯁꯦꯅꯥꯄꯇꯤ ꯑꯍꯨꯝꯅ ꯂꯨꯆꯤꯡꯂꯒꯅꯤ꯫ ꯃꯈꯣꯏꯁꯤꯡ ꯑꯗꯨ ꯁꯇ꯭ꯔꯖꯤꯠ, ꯄꯟꯆꯝꯔꯥꯏ ꯑꯃꯁꯨꯡ ꯖꯁꯅꯥꯔꯥꯌꯟ ꯀꯧꯏ꯫ ꯃꯈꯣꯏꯅ ꯂꯥꯟꯕꯟ ꯁꯥꯔꯤꯕ ꯃꯐꯝꯅ ꯊꯥꯡꯖꯤꯡ ꯆꯤꯡꯊꯛꯇꯅꯤ꯫ ꯃꯈꯣꯏꯅ ꯃꯤꯇꯩ ꯅꯤꯡꯊꯧꯗ ꯇꯈꯦꯜꯗꯒꯤ ꯃꯨꯟꯗꯨꯅ ꯂꯧꯈꯤꯕ ꯚꯒꯕꯠ ꯑꯃꯁꯨꯡ ꯕ꯭ꯔꯥꯍꯃꯟ ꯁꯔꯕꯥꯅꯟꯗ ꯂꯣꯏꯅꯅ ꯄꯥꯡꯒꯜ ꯑꯗꯨ ꯄꯤꯊꯣꯔꯛꯎ, ꯃꯈꯣꯏꯒꯤ ꯂꯣꯏ ꯂꯝꯁꯤꯡ ꯑꯗꯨ ꯍꯟꯗꯣꯔꯛꯎ ꯑꯃꯁꯨꯡ ꯃꯁꯤꯒꯤ ꯃꯊꯛꯇ ꯃꯈꯣꯏꯒꯤ ꯇꯈꯦꯜꯒꯤ ꯅꯤꯡꯊꯧꯗ ꯀꯠꯅꯕ ꯁꯒꯣꯜ 10, ꯁꯦꯅꯥꯄꯇꯤ ꯑꯍꯨꯝꯒꯤ ꯁꯒꯣꯜ 5 ꯄꯤꯌꯨ ꯍꯥꯏꯅ ꯇꯛꯁꯤꯟꯈꯤ꯫ ꯀꯔꯤꯒꯨꯝꯕ ꯃꯁꯤꯗ ꯃꯤꯇꯩ ꯅꯤꯡꯊꯧꯅ ꯌꯥꯗꯕ ꯇꯥꯔꯕꯗꯤ ꯂꯥꯟ ꯇꯧꯒꯅꯤ ꯍꯥꯏꯕꯁꯤꯅꯤ꯫ ꯂꯥꯟꯐꯝ ꯑꯁꯤꯗ ꯃꯩꯗꯤꯡꯉꯨ ꯄꯥꯝꯍꯩꯕꯒꯤ ꯂꯝꯖꯤꯡ ꯃꯈꯥꯗ ꯃꯤꯇꯩ ꯂꯥꯟꯃꯤꯕꯨ ꯁꯦꯅꯥꯄꯇꯤ ꯍꯥꯎꯕꯝ ꯑꯀꯣꯡꯅ ꯂꯥꯟꯖꯤꯡꯈꯤ꯫ ꯃꯍꯥꯛꯀꯤ ꯃꯈꯥꯗ ꯃꯦꯖꯔ 3, ꯆꯣꯡꯊꯥꯝ ꯈꯣꯃꯥ ꯈꯣꯝꯕ, ꯅꯥꯎꯔꯣꯏꯕꯝ ꯁꯛꯊꯤ ꯑꯃꯁꯨꯡ ꯈꯨꯃꯟꯊꯦꯝ ꯂꯨꯋꯥꯡꯕ ꯌꯥꯎꯈꯤ꯫ ꯇꯈꯦꯜ ꯂꯥꯟ ꯑꯁꯤꯁꯨ ꯇꯈꯦꯜꯅ ꯆꯤꯡꯗ, ꯃꯤꯇꯩꯅ ꯇꯝꯗ ꯂꯩꯔꯒ ꯁꯣꯛꯅꯈꯤꯕ ꯑꯣꯏꯕꯅ ꯑꯍꯥꯟꯕꯗ ꯂꯥꯟꯐꯝ ꯑꯁꯤꯗ ꯇꯈꯦꯜꯅ ꯃꯤꯇꯩ ꯂꯥꯟꯃꯤꯕꯨ ꯂꯥꯛꯆꯔꯞ ꯇꯧꯈꯤ꯫ ꯇꯈꯦꯜꯅ ꯆꯤꯡꯊꯛꯇꯒꯤ ꯀꯥꯞꯊꯔꯛꯄ ꯅꯣꯡꯃꯩꯅ ꯃꯤꯇꯩ ꯂꯥꯟꯃꯤꯁꯤꯡ ꯊꯥꯡꯖꯤꯡ ꯆꯤꯡꯊꯛꯇ ꯌꯧꯕ ꯋꯥꯅ ꯊꯣꯛꯈꯤ ꯑꯃꯗꯤ ꯑꯁꯣꯛ ꯑꯄꯟꯅ ꯍꯦꯟꯖꯤꯜꯂꯛꯈꯤ꯫ ꯃꯇꯝ ꯑꯁꯤꯗ ꯑꯋꯥꯕꯨ ꯃꯥꯏꯊꯤꯕ ꯄꯤꯗꯨꯅ ꯃꯩꯗꯤꯡꯉꯨꯁꯨ ꯁꯅꯥ ꯀꯣꯅꯨꯡ ꯌꯧꯔꯛꯈꯤ꯫ ꯂꯥꯟꯐꯝ ꯑꯁꯤꯒꯤ ꯄꯥꯎ ꯐꯪꯕꯒ ꯃꯩꯗꯤꯡꯉꯨ ꯄꯥꯝꯍꯩꯕ ꯂꯥꯟꯐꯝꯗ ꯂꯥꯛꯈꯤ꯫ ꯂꯥꯟꯐꯝ ꯌꯧꯔꯕꯗ ꯃꯩꯗꯤꯡꯉꯨ ꯄꯥꯝꯍꯩꯕꯅ ꯇꯈꯦꯜ ꯂꯥꯟꯃꯤꯕꯨ ꯃꯥꯏꯊꯤꯕ ꯄꯤꯅꯕ ꯑꯅꯧꯕ ꯂꯥꯂꯣꯡ ꯑꯃ ꯌꯥꯠꯇꯨꯅ ꯂꯥꯟ ꯁꯣꯛꯅꯕ ꯍꯧꯈꯤ꯫ ꯃꯁꯤꯕꯨ ꯃꯤꯇꯩ ꯂꯥꯟꯃꯤꯅ ꯁꯕꯨꯛ ꯈꯥꯏꯕ ꯂꯥꯟꯖꯪ ꯍꯥꯏꯅ ꯈꯪꯅꯩ꯫ ꯂꯥꯟꯖꯪ ꯑꯁꯤꯗ ꯃꯤꯇꯩ ꯑꯊꯧꯕ ꯁꯒꯣꯜ ꯂꯥꯟꯃꯤꯁꯤꯡꯅ ꯇꯥ ꯄꯥꯏꯗꯨꯅ ꯌꯦꯛꯅꯕꯒꯤ ꯂꯥꯟꯕꯟ ꯃꯌꯥꯏ ꯇꯝꯅ ꯌꯨꯡꯅ ꯆꯨꯝꯗ꯭ꯔꯤꯡ ꯊꯧꯖꯤꯟꯗꯨꯅ ꯃꯥꯡꯗ ꯂꯩꯕ ꯌꯦꯛꯅꯕꯕꯨ ꯇꯥꯅ ꯊꯤꯜꯂꯕ ꯃꯇꯨꯡꯗ ꯑꯃꯨꯛ ꯌꯥꯡꯅ ꯊꯧꯗꯣꯔꯛꯀꯅꯤ꯫ ꯑꯗꯨꯗꯒꯤ ꯃꯃꯥꯏ ꯂꯩꯔꯒ ꯇꯥ ꯑꯃꯨꯛ ꯄꯥꯏꯗꯨꯅ ꯌꯨꯡꯅ ꯌꯥꯡꯅ ꯊꯧꯖꯤꯟꯒꯅꯤ꯫ ꯑꯁꯨꯝꯅ ꯌꯦꯛꯅꯕꯒꯤ ꯂꯥꯟꯕꯟ ꯑꯗꯨ ꯃꯌꯥꯏ ꯈꯥꯏꯗꯨꯅ ꯇꯛꯈꯥꯏꯈꯤ꯫ ꯍꯟꯗꯛꯀꯤ ꯂꯥꯟꯖꯪ ꯑꯁꯤꯅ ꯇꯈꯦꯜ ꯂꯥꯟꯃꯤꯁꯤꯡ ꯑꯀꯤꯕ ꯄꯣꯛꯇꯨꯅ ꯂꯥꯟꯐꯝ ꯊꯥꯗꯣꯛꯇꯨꯅ ꯆꯦꯟꯅꯈꯤ꯫ ꯃꯇꯧ ꯑꯁꯨꯝꯅ ꯃꯅꯤꯄꯨꯔꯅ ꯇꯈꯦꯜꯕꯨꯁꯨ ꯂꯥꯟꯐꯝꯗ ꯃꯥꯏꯊꯤꯕ ꯄꯤꯈꯤ꯫ ꯑꯁꯨꯝꯅ ꯑꯋꯥ ꯑꯃꯁꯨꯡ ꯇꯈꯦꯜ ꯂꯩꯕꯥꯛ ꯑꯅꯤꯒꯤ ꯂꯥꯟꯗ ꯃꯩꯗꯤꯡꯉꯨ ꯄꯥꯝꯍꯩꯕꯅ ꯍꯥꯏꯈꯤ, ꯑꯩꯍꯥꯛꯅ ꯍꯤꯡꯂꯤ ꯃꯈꯩꯗꯤ ꯂꯥꯟꯐꯝꯗꯒꯤ ꯃꯥꯏ ꯂꯩꯗꯨꯅ ꯆꯦꯜꯂꯣꯏ, ꯃꯔꯝ ꯑꯗꯨꯅ ꯂꯥꯟꯃꯤ ꯃꯌꯥꯝ ꯌꯦꯛꯅꯕ ꯑꯅꯤ ꯑꯁꯤ ꯃꯥꯡꯍꯟꯒꯗꯕꯅꯤ꯫ ꯑꯩꯍꯥꯛꯅ ꯂꯥꯟꯗ ꯁꯤꯈ꯭ꯔꯕ ꯃꯇꯨꯡꯗꯗꯤ ꯅꯈꯣꯏꯅ ꯑꯄꯥꯝꯕ ꯇꯧꯖꯍꯧ꯫ ꯃꯁꯤꯒꯤ ꯃꯇꯥꯡꯗ ꯏꯝꯐꯥꯜꯒꯤ ꯅꯒꯃꯄꯥꯜ ꯁꯤꯡꯖꯨꯕꯨꯡ ꯂꯩꯔꯛꯇꯒꯤ ꯀꯂꯝꯅꯤꯁ ꯆꯣꯡꯊꯥꯝ ꯇꯣꯝꯕꯅ ꯑꯥꯀꯥꯁꯕꯥꯅꯤ ꯏꯝꯐꯥꯜꯒꯤ ꯄꯥꯎ ꯀꯥꯡꯕꯨꯗ ꯑꯁꯨꯝꯅ ꯐꯣꯡꯗꯣꯛꯂꯤ꯫ ꯑꯗꯨꯒꯨꯝꯕ ꯂꯩꯕꯥꯛ ꯑꯅꯤꯅ ꯂꯥꯟ ꯇꯥꯔꯛꯄꯁꯦ ꯃꯁꯤ ꯑꯔꯥꯏꯕ ꯊꯕꯛ ꯅꯠꯇꯦꯕ꯫ ꯂꯩꯕꯥꯛ ꯑꯃ ꯇꯥꯔꯛꯄ ꯀꯗꯥꯏꯔꯣ ꯍꯥꯏꯔ ꯀꯥꯟꯁꯤꯗ ꯂꯩꯕꯥꯛ ꯑꯅꯤꯅ ꯇꯥꯁꯤꯜꯂꯛꯈꯤꯅꯦꯕ꯫ ꯑꯗꯨꯒ ꯃꯇꯝꯗꯨꯗ ꯂꯩꯕꯥꯛ ꯑꯅꯤꯃꯛꯇꯣ ꯑꯃꯨꯛꯇꯗ ꯑꯩꯈꯣꯏꯒꯤ ꯃꯩꯇꯩꯅ ꯃꯥꯏꯊꯤꯕ ꯄꯤꯕ ꯉꯝꯕ ꯍꯥꯏꯕꯁꯦ ꯃꯩꯇꯩꯒꯤ ꯊꯧꯅꯥ ꯐꯕ ꯃꯤ ꯃꯌꯥꯝ, ꯂꯥꯟꯃꯤ ꯃꯌꯥꯝ ꯑꯗꯨ ꯂꯩꯇ꯭ꯔꯒꯗꯤ ꯑꯣꯏꯊꯣꯛꯑꯣꯏꯕ꯫ ꯂꯣꯏꯅꯅ ꯂꯥꯟꯗ ꯍꯩꯁꯤꯡꯕ ꯑꯗꯨꯒꯨꯝꯕ ꯃꯤ ꯂꯩꯔꯝꯗ꯭ꯔꯒꯗꯤ ꯑꯩꯈꯣꯏ ꯃꯥꯏ ꯄꯥꯛꯑꯝꯃꯣꯏ꯫ ꯑꯗꯨꯅ ꯃꯩꯇꯩꯗꯤ ꯃꯤꯅ ꯅꯝꯊꯕ ꯌꯥꯗꯦ ꯍꯥꯏꯕ ꯑꯗꯨꯒꯨꯝꯕ ꯐꯨꯔꯨꯞ ꯑꯃ ꯑꯣꯏ꯫
ꯑꯗꯨꯗꯒꯤ ꯑꯅꯤꯁꯨꯕꯗ ꯂꯥꯟꯗ ꯁꯤꯡꯕ ꯑꯩꯈꯣꯏꯒꯤ ꯂꯥꯟ ꯊꯧꯅꯥ ꯂꯩꯕ ꯑꯗꯨꯒꯨꯝꯕ ꯖꯥꯇꯤ ꯑꯃꯅꯤ ꯑꯃꯗꯤ ꯂꯥꯟꯗ ꯆꯠꯈ꯭ꯔꯗꯤ ꯃꯥꯏ ꯑꯣꯟꯗꯅ ꯆꯦꯜꯂꯛꯇꯕ ꯑꯗꯨꯒꯨꯝꯕ ꯐꯨꯔꯨꯞ ꯑꯃꯅꯤ ꯍꯥꯏꯕꯁꯦ ꯑꯗꯨꯒꯨꯝꯕ ꯖꯥꯇꯤ ꯑꯃꯅꯤ ꯍꯥꯏꯕꯁꯦ ꯃꯁꯤ ꯃꯩ ꯊꯝꯖꯟꯅꯤꯡꯉꯤ ꯑꯇꯣꯞꯄ ꯋꯥꯐꯝ ꯑꯃꯅ ꯃꯤꯇꯩꯒꯤ ꯂꯥꯟ ꯆꯠꯄ ꯃꯇꯝꯗ ꯌꯥꯏꯐꯅꯕ ꯂꯝꯕꯤꯗ ꯃꯥꯒꯤ ꯊꯣꯡꯒꯥꯜ ꯃꯄꯥꯗ ꯏꯁꯤꯡ ꯊꯟꯅ ꯌꯥꯎꯕ ꯄꯨꯜ ꯈꯤꯟꯅꯕ ꯑꯁꯤꯅꯤ ꯂꯣꯏꯅꯅ ꯊꯥꯖꯅꯕ ꯑꯃꯅ ꯂꯥꯟ ꯆꯠꯇ꯭ꯔꯤꯉꯩꯗ ꯂꯥꯟ ꯃꯥꯏ ꯄꯥꯛꯀꯅꯤ ꯄꯥꯛꯑꯣꯏ ꯍꯥꯏꯕꯒꯤ ꯆꯥꯡꯌꯦꯡ ꯇꯧꯕ ꯑꯁꯤꯅꯤ ꯃꯁꯤ ꯅꯣꯡꯃꯥꯏꯖꯤꯡ ꯆꯤꯡꯈꯣꯡꯗ ꯀꯣꯡꯕ ꯀꯣꯡꯀꯨꯠ ꯀꯧꯕ ꯄꯨꯈ꯭ꯔꯤ ꯑꯃ ꯂꯩ ꯂꯥꯟ ꯆꯠꯂꯝꯗꯥꯏꯗ ꯄꯨꯈ꯭ꯔꯤ ꯑꯁꯤ ꯏꯁꯤꯠꯇꯨꯅ ꯉꯥ ꯐꯥꯒꯅꯤ ꯉꯥ ꯑꯆꯧꯕ ꯌꯥꯎꯅ ꯉꯥ ꯌꯥꯝꯅ ꯐꯥꯔꯕꯗꯤ ꯂꯥꯟ ꯃꯥꯏ ꯄꯥꯛꯀꯅꯤ ꯑꯃꯁꯨꯡ ꯉꯥ ꯐꯥꯗ꯭ꯔꯒꯅ ꯂꯥꯟ ꯃꯥꯏ ꯄꯥꯛꯂꯣꯏ ꯍꯥꯏꯅ ꯊꯥꯖꯅꯔꯝꯃꯤ ꯃꯤꯇꯩꯒꯤ ꯂꯥꯟꯗ ꯊꯧꯕ ꯑꯁꯤꯒ ꯂꯣꯏꯅꯅ ꯂꯥꯟꯐꯝꯗꯒꯤ ꯃꯥꯏ ꯑꯣꯟꯗꯕ ꯍꯥꯏꯕꯁꯤꯅꯤ ꯌꯦꯛꯅꯕꯅ ꯀꯤꯅꯔꯤꯕꯁꯤ ꯃꯔꯝ ꯑꯗꯨꯅꯅꯤ ꯃꯤꯇꯩ ꯅꯤꯡꯊꯧꯁꯤꯡꯅ ꯁꯥꯊꯤꯔꯦ ꯍꯥꯏꯅꯔꯤꯕ ꯂꯩꯕꯥꯛ ꯀꯌꯥ ꯃꯥꯏꯊꯤꯕ ꯄꯤꯕ ꯉꯝꯈꯤꯕꯁꯤ खागी लेबाक की अकनबा मोइदना मोइदिंगु खागेंबगी खुट्ट माइथेखि मितै हाइबा जाति असि लफु पाम्बीगुम्बा अमनी हाइबदी लफु असि थांगना फट कक्थटलबसु ngaihak leiraga mayol adu hekta litkhatlagi amuksu kakpaga mayol adu hekta thingalai namthaba sukya yadaba phurupni jatini haibatai masi puwari gi liklamda leiriba khudam mayam asina takpani awa amasung takhelna matam amuktada landarakpa matam aduda leibak miyamna karam thoklagadagi haina mipainaraba matam aduda mitei lanmi singna makhoi leiringaida karigi yeknabana lakjagani haiduna maya yauddraba kamlak kuru sunglaba kaya yauna maraiba kannaba chongthorakhi masigi lingjel asini aikhoi khwai pumnamakta phidam ningai oiribasi matang asida panba yaba madi Manipur Leibak asi yamna ngalingay matamdagi miyamgi laingak haibadi ganatantragi mami asi tarai khudam oina haiba tarabadi Meeitei Ningthou singna Leibak ki aruba tanpham singda mahaki angam athau singi mot khaktang lawbada natana Leibak miyamgi mot lawba asini asumna awa amasung takhel Leibak anina amuktada Meeitei Leibak ta landarakpa adudasu Ningthouna Leibak miyamgi pukningda kari pamle haibadu khangdokhi ꯑꯩꯈꯣꯏꯅ ꯑꯋꯥꯕ ꯇꯥꯔꯕ ꯃꯇꯝꯗꯗꯤ ꯈꯧꯔꯤ ꯆꯔꯝ ꯀꯪꯕ ꯍꯧꯅꯁꯥꯅꯤ ꯋꯥꯈꯜ ꯂꯧꯁꯤꯡ ꯊꯣꯛꯇꯕ ꯃꯇꯝꯅꯤ ꯃꯥꯏꯊꯣꯡ ꯃꯛꯁꯤꯟꯒꯅꯤ ꯃꯀꯥ ꯂꯥꯝꯂꯣꯏ ꯑꯁꯤꯒꯨꯝꯕ ꯃꯇꯥꯡꯗ ꯂꯩꯕꯥꯛ ꯃꯤꯌꯥꯝ ꯑꯃꯒ ꯑꯣꯟꯁꯤꯟꯅꯗꯨꯅ ꯂꯥꯎꯅꯕ ꯈꯠꯅꯕ ꯆꯩꯅꯕ ꯍꯥꯏꯕꯁꯤ ꯇꯧꯒꯜꯂꯤ ꯑꯋꯥ ꯑꯃꯁꯨꯡ ꯇꯈꯦꯜ ꯂꯩꯕꯥꯛ ꯑꯅꯤꯅ ꯂꯥꯟꯗꯥꯔꯛꯄ ꯃꯇꯝ ꯑꯗꯨꯗꯁꯨ ꯊꯣꯛꯈꯤ ꯃꯁꯤꯗ ꯂꯩꯕꯥꯛ ꯃꯤꯌꯥꯝꯅ ꯃꯊꯣꯡ ꯃꯔꯝ ꯈꯪꯗꯅ ꯃꯥꯅ ꯊꯣꯛꯄ ꯑꯄꯥꯝꯕ ꯇꯧꯅꯔꯕꯗꯤ ꯂꯩꯕꯥꯛ ꯀꯥꯡꯈꯣꯡ ꯆꯥꯏꯕ ꯍꯧꯅꯁꯥꯅꯤ ꯑꯃꯁꯨꯡ ꯌꯦꯛꯅꯕꯅ ꯏꯔꯥꯏ ꯂꯥꯏꯅ ꯃꯥꯏꯊꯤꯕ ꯄꯤꯈꯤꯕ ꯇꯥꯕꯅꯤ ꯃꯁꯤ ꯃꯩꯗꯤꯡꯉꯨ ꯄꯥꯝꯍꯩꯕꯅ ꯈꯪꯈꯤ ꯎꯈꯤ ꯃꯔꯝ ꯑꯗꯨꯅ ꯂꯩꯕꯥꯛ ꯃꯤꯌꯥꯝꯒꯤ ꯃꯤꯄꯥꯏꯕ ꯀꯣꯛꯅꯕ ꯃꯍꯥꯛꯅ ꯂꯩꯕꯥꯛ ꯅꯤꯡꯊꯧꯅ ꯃꯍꯥꯛꯀꯤ ꯂꯥꯟꯃꯤꯁꯤꯡꯕꯨ ꯍꯩꯁꯤꯡꯅ ꯇꯥꯁꯤꯟ ꯈꯣꯝꯖꯤꯟꯗꯨꯅ ꯑꯃꯁꯨꯡ ꯁꯤꯖꯤꯟꯅꯗꯨꯅ ꯂꯥꯟꯊꯣꯡ ꯌꯥꯠꯇꯨꯅ ꯌꯦꯛꯅꯕꯕꯨ ꯃꯥꯏꯊꯤꯕ ꯄꯤꯈꯤ ꯂꯥꯟꯐꯝꯗ ꯌꯥꯝꯅ ꯃꯔꯨ ꯑꯣꯏꯔꯤꯕꯁꯤ ꯂꯥꯟꯖꯤꯡꯂꯦꯟ ꯑꯗꯨꯅꯤ ꯅꯣꯡꯁꯥ ꯑꯃꯅ ꯂꯥꯟꯖꯤꯡꯂꯦꯟ ꯑꯣꯏꯔꯒ ꯍꯨꯏ ꯆꯥꯃꯅ ꯂꯥꯟꯃꯤ ꯑꯣꯏꯕ ꯇꯦꯡꯒꯣꯜ ꯑꯃꯅ ꯅꯣꯡꯁꯥ ꯆꯥꯃꯕꯨ ꯍꯨꯏ ꯑꯃꯅ ꯂꯥꯟꯖꯤꯡꯂꯦꯟ ꯑꯣꯏꯕ ꯇꯦꯡꯒꯣꯜꯕꯨ ꯃꯥꯏꯊꯤꯕ ꯄꯤꯕ ꯉꯝꯃꯤ ꯍꯥꯏꯅꯔꯤ ꯃꯁꯤ ꯂꯥꯟꯖꯤꯡꯂꯦꯟ ꯑꯣꯏꯔꯤꯕ ꯅꯣꯡꯁꯥꯗꯨꯒꯤ ꯃꯊꯧꯅꯥ ꯂꯩꯕ ꯃꯄꯥꯡꯒꯟ ꯀꯟꯕ ꯃꯕꯨꯗꯤ ꯂꯩꯕ ꯑꯗꯨꯕꯨ ꯇꯥꯛꯄ ꯄꯥꯎꯔꯧ ꯑꯣꯏꯅ ꯂꯧꯅꯔꯤ ꯃꯇꯧ ꯑꯁꯨꯝꯅ ꯅꯣꯡꯁꯥꯒꯤ ꯒꯨꯟ ꯌꯥꯎꯕ ꯃꯤꯑꯣꯏꯅ ꯂꯥꯟꯖꯤꯡꯂꯦꯟ ꯑꯣꯏꯔꯕꯗꯤ ꯂꯥꯟꯐꯝꯗ ꯃꯥꯏ ꯄꯥꯛꯄ ꯍꯥꯏꯕꯁꯤ ꯆꯨꯝꯃꯤ ꯍꯥꯏꯕ ꯃꯩꯗꯤꯡꯉꯨ ꯄꯥꯝꯍꯩꯕꯗꯒꯤ ꯈꯪꯕ ꯉꯝꯃꯤ ꯃꯩꯗꯤꯡꯉꯨ ꯑꯁꯤ ꯊꯧꯅꯥ ꯐꯕꯒꯤ ꯃꯊꯛꯇ ꯂꯧꯁꯤꯡ ꯂꯩꯕ ꯅꯤꯡꯊꯧꯅꯤ ꯂꯥꯟꯖꯤꯡꯂꯦꯟꯅꯤ ꯂꯩꯉꯥꯛꯂꯣꯟꯗꯁꯨ ꯃꯍꯥꯛꯅ ꯑꯍꯣꯡꯕ ꯀꯌꯥ ꯄꯨꯔꯛꯂꯝꯃꯤ ꯈꯨꯗꯝ ꯑꯃꯇꯪ ꯄꯜꯂꯕꯗ ꯄꯣꯠꯁꯦꯝ ꯖꯥꯗꯨ ꯇꯧꯕ ꯍꯥꯏꯕ ꯆꯠꯅꯕꯤ ꯑꯁꯤ ꯃꯍꯥꯛꯅ ꯊꯤꯡꯈꯤ ꯃꯁꯤꯗ ꯅꯠꯇꯅ ꯑꯋꯥ ꯑꯃꯁꯨꯡ ꯇꯈꯦꯜ ꯑꯅꯤꯅ ꯍꯦꯟꯖꯤꯜꯂꯛꯂꯕ ꯐꯥꯎꯕꯗ ꯃꯍꯥꯛꯀꯤ ꯂꯥꯂꯣꯡꯅ ꯃꯤꯇꯩ ꯂꯥꯟꯃꯤꯅ ꯂꯥꯟ ꯑꯅꯤꯃꯛ ꯃꯥꯏ ꯄꯥꯛꯍꯟꯈꯤ ꯃꯁꯤ ꯑꯩꯈꯣꯏ ꯄꯨꯝꯅꯃꯛꯅ ꯅꯤꯡꯁꯤꯡꯕꯒ ꯂꯣꯏꯅꯅ ꯊꯧꯅꯥ ꯐꯔꯕ ꯍꯩꯁꯤꯡꯂꯕ ꯏꯄꯥ ꯏꯄꯨꯁꯤꯡ ꯑꯗꯨꯒꯤ ꯃꯇꯧ ꯇꯝꯐꯝ ꯊꯣꯛꯇꯕꯔꯥ ꯃꯇꯥꯡ ꯑꯁꯤꯗ ꯑꯀꯥꯁꯕꯥꯅꯤ ꯏꯝꯐꯥꯜꯒꯤ ꯏꯄꯥꯎ ꯀꯥꯡꯕꯨꯅ ꯄꯨꯊꯣꯛꯆꯕ ꯑꯈꯟꯅꯕ ꯊꯧꯔꯝ ꯂꯩꯕꯥꯛ ꯑꯅꯤ ꯑꯃꯨꯛꯇꯗ ꯃꯥꯏꯊꯤꯕ ꯄꯤꯈꯤꯕ ꯃꯤꯇꯩ ꯅꯤꯡꯊꯧ ꯄꯥꯝꯍꯩꯕ ꯂꯣꯏꯖꯔꯦ ꯊꯧꯔꯝ ꯑꯁꯤꯒꯤ ꯑꯏꯕ ꯊꯣꯛꯆꯣꯝ ꯖꯣꯒꯦꯟꯗ꯭ꯔꯖꯤꯠ ꯊꯧꯔꯝ ꯂꯥꯟꯊꯣꯛꯆꯔꯤꯕꯁꯤꯡ ꯉꯥꯉꯣꯝ ꯀꯤꯔꯟ ꯑꯃꯁꯨꯡ ꯑꯣꯀ꯭ꯔꯝ ꯎꯃꯥꯗꯤꯅꯤ